ꯍꯥꯏ ꯒꯥꯏꯁ, ꯃꯌꯥꯝ ꯉꯁꯤꯗꯤ ꯑ ꯗꯦ ꯏꯟ my life ꯁꯨꯃꯥꯏꯅ ꯑꯁꯤꯒꯤ ꯃꯑꯣꯡꯅꯦꯕꯀꯣ꯫ ꯑꯩꯅ ꯑꯗꯨꯝ ꯑꯌꯨꯛꯀꯤ ꯊꯧꯔꯝꯁꯤꯡ ꯍꯥꯏꯇꯥꯔꯦ, ꯅꯨꯃꯤꯗꯥꯡ ꯋꯥꯏꯔꯝꯒꯤ ꯌꯥꯎꯗꯕꯤꯗ ꯑꯩꯅ ꯀꯩꯀꯩ ꯇꯧꯏ ꯍꯥꯏꯕꯗꯣ ꯑꯩ ꯎꯠꯂꯛꯀꯦ꯫ ꯑꯩ ꯚꯤꯗꯤꯑꯣꯁꯦ ꯑꯗꯨꯝ ꯑꯍꯤꯡꯒꯨꯝꯕꯗ ꯑꯗꯨꯝ ꯅꯝꯒꯜꯂꯤꯗꯅꯀꯣ, ꯑꯗꯨꯗꯨꯅ ꯑꯌꯨꯛ ꯅꯨꯡꯊꯤꯟꯁꯦ ꯀꯩꯗꯧꯔ ꯂꯩ ꯍꯥꯏꯕꯗꯣ ꯃꯌꯥꯝꯅ ꯉꯁꯤꯗꯤ ꯑꯩ ꯑꯗꯨꯝ ꯁꯤꯌꯔ ꯇꯧꯔꯛꯀꯦ꯫ ꯐꯤꯕꯝꯁꯤꯗꯤ ꯄꯨꯀꯥꯏ ꯀꯥꯏꯕꯤꯅꯦ꯫ ꯃꯌꯥꯝꯅ ꯑꯩꯒꯤ ꯐꯤꯕꯝꯁꯦ ꯑꯗꯨꯝ ꯏꯒꯅꯣꯔ ꯇꯧꯕꯤꯔꯣ ꯃꯌꯥꯝ꯫ ꯁꯥꯌꯣꯜ ꯏꯕꯥꯅꯤ ꯇꯨꯝꯕ ꯍꯧꯒꯠꯄꯁꯦ ꯆꯞ ꯃꯥꯟꯅꯅ ꯍꯧꯒꯠꯂꯦ, ꯑꯗꯨꯗꯨꯒ ꯕ꯭ꯔꯁ ꯇꯧꯊꯣꯛꯑꯦ, ꯑꯗꯩꯗꯤ ꯃꯄꯥꯟꯗ ꯊꯣꯛꯑꯒ ꯑꯃꯨꯛ ꯌꯦꯡꯉꯦ꯫ ꯅꯨꯡꯁꯥꯁꯦ ꯌꯥꯛꯈꯩ ꯁꯥ ꯂꯩꯔꯝꯃꯦ ꯍꯦꯛ ꯅꯣꯡꯉꯥꯟꯕꯒ ꯍꯥꯏꯇꯥꯔꯦ꯫ ꯈꯪꯗꯦ, ꯅꯣꯡꯉꯥꯟꯕꯒ ꯅꯨꯡꯁꯥ ꯌꯥꯛꯈꯩ ꯍꯦꯛꯇ ꯁꯥꯏ꯫ ꯑꯗꯨꯗꯨꯅ ꯑꯩ ꯄꯗꯥꯔ ꯅꯨꯡꯁꯦ ꯂꯣꯏꯅꯃꯛ ꯆꯤꯡꯊꯣꯛꯑꯒ, ꯀꯩ ꯍꯥꯏꯅꯤ, ꯅꯨꯡꯁꯤꯠ ꯅꯨꯡ ꯃꯉꯥꯜ ꯅꯨꯡꯗꯣ ꯈꯔ ꯐꯥꯎꯍꯜꯂꯦ꯫ ꯇꯨꯝꯕ ꯍꯦꯛ ꯍꯧꯒꯠꯄꯒ ꯁꯥꯕꯅ ꯍꯦꯛꯇ ꯉꯥꯎꯋꯦꯕ, ꯈꯪꯕ꯭ꯔꯥ? ꯁꯤꯗꯗꯤ ꯈꯨꯠꯁꯥ ꯑꯃꯅꯦ ꯄꯨꯔꯥ꯫ ꯑꯗꯨꯅ ꯖꯥꯂꯤ ꯉꯥꯛꯇꯅꯦ, ꯊꯣꯡ ꯄꯨꯂꯞ ꯂꯣꯟꯁꯤꯟꯗ꯭ꯔꯦꯕꯀꯣ, ꯅꯨꯡꯁꯤꯠ ꯅꯨꯡ ꯈꯔ ꯆꯪꯅꯕꯅ꯫ ꯁꯤꯅ ꯑꯩꯒꯤ ꯃꯄꯥꯟꯗ ꯊꯥꯕ ꯑꯗꯨꯝ ꯂꯩꯅꯦ꯫ ꯑꯗꯨꯗꯨꯒ ꯁꯤꯅ ꯑꯩꯒꯤ, ꯀꯩ ꯍꯥꯏꯅꯤ, ꯒꯥꯔꯗꯦꯟ ꯃꯆꯥ ꯍꯥꯏꯇꯥꯔꯦ, ꯁꯥ ꯃꯔꯣꯏ, ꯅꯥꯀꯨꯞꯄꯤ ꯀꯩꯀꯩ ꯑꯗꯨꯝ ꯑꯌꯨꯛꯀꯤ ꯌꯦꯡꯉꯅꯤꯕꯀꯣ꯫ ꯑꯩꯗꯤ ꯅꯨꯡꯗꯥꯡ ꯃꯝꯃꯀꯥꯟ ꯊꯦꯡꯉꯀꯥꯟꯗ ꯏꯁꯤꯡ ꯆꯥꯏꯔꯝꯃꯦꯕ, ꯑꯗꯨꯗꯨꯅ ꯃꯈꯣꯡ ꯅꯨꯡꯁꯦ ꯆꯣꯠꯂꯤꯅ ꯑꯩ ꯑꯌꯨꯛꯇꯗꯤ ꯆꯥꯏꯗ꯭ꯔꯦꯕꯀꯣ꯫ ꯃꯣꯔꯣꯛꯀꯁꯦ ꯂꯣꯏꯅ ꯄꯥꯜꯂꯒ ꯂꯩꯔꯝꯃꯦ, ꯌꯥꯝ ꯐꯖꯔꯦ ꯆꯔꯣꯡ ꯆꯔꯣꯡ ꯄꯥꯟꯕꯁꯦ꯫ ꯑꯗꯩꯗꯤ ꯃꯌꯥꯝ ꯑꯩ ꯆꯥꯛꯁꯪꯗ ꯆꯪꯉꯦ꯫ ꯑꯗꯨꯗꯨꯒ ꯑꯩ ꯕ꯭ꯔꯦꯛꯐꯥꯁ ꯍꯥꯟꯅ ꯁꯦꯝꯗꯣꯏꯅꯦꯕꯀꯣ꯫ ꯁꯥꯌꯣꯜꯁꯦ ꯆꯥꯒꯦ ꯆꯥꯒꯦ ꯆꯥꯒꯦꯅ ꯍꯥꯏꯌꯦꯕ, ꯑꯗꯨꯗꯨꯅ ꯕ꯭ꯔꯦꯛꯐꯥꯁ ꯍꯥꯟꯅ ꯁꯦꯝꯃꯒ ꯃꯥꯒꯤ ꯄꯤꯖ ꯄꯤꯊꯛꯇꯣ ꯑꯗꯨ ꯂꯣꯏꯔꯀꯥꯟꯗ ꯑꯩꯁꯦ ꯊꯕꯛ ꯂꯣꯏꯁꯟꯗꯣꯏꯅꯦ꯫ ꯃꯥꯒꯤ ꯕ꯭ꯔꯦꯛꯐꯥꯁꯁꯦ ꯕꯇꯔꯒ ꯕ꯭ꯔꯦꯗꯀ ꯑꯣꯏꯅ ꯇꯧꯔꯦꯕꯀꯣ, ꯑꯗꯨꯒ ꯃꯥ ꯁꯪꯒꯣꯝꯗ ꯕꯣꯔꯟꯚꯤꯇꯥ ꯊꯤꯠꯂꯒ ꯑꯣꯏꯅ ꯊꯛꯑꯦ꯫ ꯑꯗꯣ ꯍꯧꯖꯤꯛ ꯊꯤꯠꯄ ꯂꯣꯏꯔꯦ, ꯃꯥꯒꯤ ꯕ꯭ꯔꯦꯗꯁꯤꯒ ꯄꯤꯔꯅꯤ꯫ ꯁꯥꯌꯣꯜ ꯃꯄꯥꯗꯤ ꯀꯩꯁꯨ ꯕ꯭ꯔꯦꯛꯐꯥꯁꯁꯦ ꯌꯥꯝ ꯊꯣꯏꯅ ꯇꯧꯗꯦ, ꯆꯉꯥꯡ ꯑꯣꯏꯅ ꯊꯛꯑꯦꯕꯀꯣ, ꯁꯪꯒꯣꯝ ꯊꯛꯇꯦ꯫ ꯑꯗꯨꯅ ꯃꯣꯏ ꯑꯅꯤ ꯕ꯭ꯔꯦꯛꯐꯥꯁ ꯇꯧꯈ꯭ꯔꯦ꯫ ꯑꯗꯨꯒ ꯅꯥꯀꯟꯗꯅ ꯑꯩꯅ ꯏꯃꯨꯡ ꯋꯥꯏꯔꯝꯁꯦ ꯁꯤꯠꯆꯟꯕ ꯁꯦꯡꯖꯟꯕ ꯍꯧꯔꯛꯑꯦ꯫ ꯑꯗꯨꯝ ꯁꯤꯅ ꯑꯩꯒꯤ ꯃꯣꯔꯅꯤꯡ ꯔꯨꯇꯤꯟ ꯍꯥꯏꯕꯨ ꯁꯨꯃꯥꯏꯅ ꯃꯄꯥꯟ ꯅꯨꯡ ꯂꯣꯏꯅꯃꯛ ꯇꯩꯊꯣꯛꯇꯅ ꯈꯣꯠꯇꯅ ꯇꯧꯔꯅꯤ꯫ ꯑꯗꯩꯗꯤ ꯁꯥꯌꯣꯜꯗꯣ ꯇꯤꯚꯤ ꯌꯦꯡꯒꯦ, ꯇꯤꯚꯤ ꯌꯦꯡꯒꯦꯅ ꯍꯥꯏꯔꯛꯑꯦ꯫ ꯇꯤꯚꯤ ꯌꯦꯡꯒꯦꯅ ꯍꯥꯏꯔꯛꯄꯗꯨꯗ ꯑꯩ ꯃꯥ ꯐꯛ ꯊꯥꯔꯒ ꯇꯤꯚꯤ ꯌꯦꯡꯍꯜꯂꯝꯃꯅꯤ꯫ ꯐꯛꯇ ꯑꯗꯨꯝ ꯌꯦꯡꯉꯦꯕꯀꯣ ꯃꯥ꯫ ꯑꯗꯣ ꯅꯦꯠꯐ꯭ꯂꯤꯛꯁꯇꯒꯤ ꯃꯥꯒꯤ ꯑꯄꯥꯝꯕ ꯇꯨ, ꯁꯤꯒꯤ ꯀꯣꯃꯣ ꯍꯥꯏꯁꯦ, ꯄꯠ ꯑꯄꯠ ꯍꯥꯏꯕ꯭ꯔꯥ ꯀꯩꯅꯣꯝ ꯍꯥꯏꯕꯅꯦ, ꯄꯠ ꯑꯄꯠ ꯀꯣꯃꯣ ꯍꯥꯏꯕ꯭ꯔꯥ, ꯁꯤꯁꯦ ꯌꯦꯡꯉꯅꯤ꯫ ꯃꯥ ꯍꯔꯥꯎꯔꯦ꯫ ꯑꯗꯩ ꯃꯦꯒꯤ ꯆꯥꯒꯦ ꯑꯃꯨꯛ ꯍꯥꯏꯔꯛꯑꯦ, ꯑꯩꯅ ꯃꯦꯒꯤ ꯑꯃꯨꯛ ꯍꯧꯕꯤꯔꯦ꯫ ꯑꯗꯩꯗꯤ ꯃꯦꯒꯤꯁꯦ ꯍꯧꯔꯒ ꯄꯤꯔꯝꯃꯦ꯫ ꯁꯥꯏ ꯈꯪꯕꯒꯤ ꯃꯥ ꯁꯨꯃꯥꯏꯅ ꯉꯥꯏꯔ ꯂꯩꯔꯦ ꯏꯪꯕ꯫ ꯑꯗꯩꯗꯤ ꯑꯩ ꯏꯔꯨꯕ ꯆꯪꯉꯛꯑꯦ꯫ ꯑꯩꯒꯤ ꯁꯦꯝꯄꯨꯁꯦ ꯁꯤꯖꯤꯟꯅꯕ ꯌꯥꯝ ꯅꯨꯡꯉꯥꯏ, ꯑꯗꯨꯅ ꯃꯌꯥꯝꯗ ꯍꯥꯏꯔꯛꯀꯦꯕꯀꯣ꯫ ꯑꯩꯅ ꯉꯁꯤ ꯁꯤꯖꯤꯟꯅꯩꯁꯦ ꯁ꯭ꯀꯤꯕꯤꯌꯥꯒꯤꯅꯦꯕꯀꯣ, ꯀꯔꯤ ꯂꯤꯞꯁ ꯑꯦꯗꯚꯥꯟꯁ ꯅꯦꯆꯔꯦꯜ ꯁꯦꯝꯄꯨꯅꯦꯕꯀꯣ꯫ ꯑꯗꯣ ꯁꯤꯁꯦ ꯃꯥꯒꯤ ꯏꯟꯒ꯭ꯔꯤꯗꯤꯌꯦꯟꯁꯤꯡꯁꯦ ꯑꯩꯈꯣꯏꯒꯤ ꯅꯦꯆꯔꯦꯜ ꯏꯟꯒ꯭ꯔꯤꯗꯤꯌꯦꯟꯁ ꯉꯥꯛꯇꯅ ꯁꯥꯕꯗꯣ, ꯑꯗꯨꯗꯨꯅꯦꯕ ꯑꯩꯈꯣꯏꯒꯤ ꯀꯣꯛꯇ ꯀꯩ ꯍꯥꯏꯅꯤ, ꯏꯪ ꯏꯪ ꯂꯥꯎꯕ, ꯅꯨꯡꯉꯥꯏꯕ, ꯑꯗꯨꯗꯨꯒ ꯍꯥꯀꯠꯆꯕꯗꯒꯤ ꯉꯥꯛꯊꯣꯛꯄꯗꯣ, ꯑꯗꯨꯗꯣ ꯑꯣꯏꯌꯦꯕꯀꯣ꯫ ꯑꯩꯈꯣꯏꯅ ꯃꯌꯥꯝꯅ ꯈꯟꯅꯔꯤꯁꯦ ꯑꯗꯨꯝ ꯀꯩ ꯍꯥꯏꯅꯤ, ꯂꯨꯄꯧ ꯊꯥꯡꯕ, ꯁꯝ ꯀꯦꯟꯕ, ꯁꯤꯒꯤ ꯑꯅꯝꯕꯅꯤꯗꯅꯀꯣ꯫ ꯑꯗꯣ ꯁꯤꯒꯤꯅ ꯑꯃꯨꯛ ꯊꯣꯏꯗꯣꯛ ꯍꯦꯟꯗꯣꯛꯅ ꯑꯗꯨꯝꯕ ꯅꯠꯇꯕ, ꯑꯩꯈꯣꯏꯒꯤ ꯄꯣꯛ ꯍꯧꯔꯛꯀꯗꯕꯁꯦ ꯁꯤꯁꯤꯅ ꯑꯃꯨꯛ ꯉꯥꯛꯊꯣꯛꯄ ꯍꯥꯏꯇꯥꯔꯦ, ꯑꯗꯨꯒꯤ ꯆꯥꯡ ꯐꯥꯎꯕ ꯌꯥꯎꯕꯒꯤ ꯁꯦꯝꯄꯨꯅꯦꯕꯀꯣ꯫ ꯑꯗꯨꯅ ꯁ꯭ꯀꯤꯕꯤꯌꯥꯗ, ꯀ꯭ꯂꯣꯕꯤꯌꯥꯗꯒꯤ ꯆꯪꯉꯒ ꯃꯌꯥꯝꯅ ꯑꯗꯨꯝ ꯂꯩꯔꯁꯨ ꯌꯥꯏꯕꯀꯣ, ꯁ꯭ꯀꯤꯕꯤꯌꯥꯗꯒꯤ꯫ ꯑꯗꯨꯒ ꯐ꯭ꯂꯤꯞꯀꯥꯔꯠꯇꯁꯨ ꯐꯪꯕꯅꯦ꯫ ꯑꯩꯒꯤ ꯀꯨꯄꯟ ꯀꯣꯗꯁꯦ ꯁꯤꯖꯤꯟꯅꯕꯤꯔꯣ, ꯑꯗꯨꯒ 20% ꯑꯣꯐ ꯐꯪꯕꯤꯔꯣꯕ, ꯔꯨꯄꯤꯁ 499ꯒꯤ ꯃꯊꯛꯀꯤ ꯄꯣꯠ ꯂꯩꯕ ꯃꯇꯝꯗ ꯃꯌꯥꯝ꯫ ꯍꯧꯖꯤꯛ ꯏꯔꯨꯕ ꯂꯣꯏꯔꯕꯅꯤꯅ ꯃꯌꯥꯝ, ꯑꯩꯒꯤ ꯁ꯭ꯀꯤꯟ ꯀꯦꯌꯔꯒꯤ ꯀꯩ ꯍꯥꯏꯅꯤ, ꯃꯣꯏꯆꯔꯥꯏꯖꯔ, ꯁꯟꯁꯀ꯭ꯔꯤꯟꯒꯨꯝꯕ ꯇꯩꯔꯒ ꯑꯩꯒꯤ ꯅꯣꯡꯃꯒꯤ ꯑꯣꯏꯕ ꯑꯦꯕ꯭ꯔꯤꯗꯦ ꯃꯦꯀꯞ ꯍꯥꯏꯇꯥꯔꯦꯅꯦ, ꯑꯩꯅ ꯅꯨꯡꯇꯤꯒꯤ ꯑꯗꯨꯝ ꯈꯔ ꯈꯔ ꯑꯗꯨꯝ ꯇꯧꯖꯕ, ꯌꯥꯝ ꯀꯥ ꯍꯦꯟꯅꯕꯨꯗꯤ ꯇꯧꯗꯦꯕꯀꯣ, ꯑꯗꯨ ꯑꯣꯏꯔꯒꯁꯨ ꯑꯗꯨꯒꯤ ꯃꯦꯀꯞꯇꯣ ꯑꯗꯨꯗꯣ ꯇꯧꯗꯣꯏꯅꯦꯕ ꯍꯧꯖꯤꯛ꯫ ꯑꯍꯥꯟꯕꯗ ꯑꯩ ꯑꯗꯨꯝ ꯐꯥꯎꯟꯗꯦꯁꯟꯒꯤ ꯇꯥꯏꯞ ꯇꯧꯕ ꯁꯤꯒꯤ CC ꯀ꯭ꯔꯤꯝꯁꯦ ꯁꯤ ꯑꯗꯨꯝ ꯇꯩꯔꯒ ꯑꯗꯨꯝ ꯂꯩꯔꯦ꯫ ꯁꯤ ꯁꯤꯖꯤꯟꯅꯕ ꯌꯥꯝ ꯅꯨꯡꯉꯥꯏꯕ, ꯈꯪꯕ꯭ꯔꯥ? ꯑꯗꯨꯝ ꯐꯥꯎꯟꯗꯦꯁꯟꯒꯤ ꯃꯑꯣꯡꯁꯨ ꯇꯧꯕ, ꯑꯗꯨꯗꯨꯒ ꯀꯩ ꯍꯥꯏꯅꯤ, ꯁꯛꯁꯦ ꯐꯥꯎꯟꯗꯦꯁꯟꯗꯧꯅ ꯀꯥ ꯍꯦꯟꯅ ꯋꯥꯎꯔꯒꯁꯨ ꯂꯩꯍꯟꯗꯦꯕ꯫ ꯑꯗꯣ ꯁꯤꯅꯦ ꯑꯩꯅ ꯅꯨꯡꯇꯤꯒꯤ ꯀꯦꯔꯤꯕ ꯈꯨꯀꯦꯕ꯫ ꯄꯤꯁꯨꯝꯒꯁꯦ ꯄꯨꯔꯥ ꯀꯩꯅꯣꯁꯦ, ꯕ꯭ꯔꯁꯁꯦ ꯑꯆꯧꯕꯅ ꯐꯠ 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 ꯅꯥꯟꯖꯟꯕꯤꯅꯦ꯫ ꯑꯗꯨꯒ ꯃꯤꯠꯀꯁꯦ ꯕ꯭ꯂꯨ ꯃꯆꯨꯗ ꯑꯩꯅ ꯌꯦꯛꯊꯔꯤꯁꯦ, ꯈꯪꯕ꯭ꯔꯥ? ꯅꯣꯛꯅꯤꯡꯈ꯭ꯔꯖꯥꯠꯅꯤ ꯃꯌꯥꯝ꯫ ꯑꯗꯩ ꯂꯤꯞꯁꯇꯤꯛ ꯑꯃ ꯏꯆꯝ ꯆꯝ ꯁꯪꯖꯜꯂꯅꯤ꯫ ꯑꯗꯨꯒ ꯑꯩꯅ ꯉꯁꯤꯗꯤ ꯕꯤꯟꯗꯤ, ꯂꯤꯞꯁꯇꯤꯛꯅ ꯍꯦꯛꯇ ꯕꯤꯟꯗꯤꯁꯦ ꯃꯅꯤꯡꯂꯣꯝꯗ ꯇꯛ ꯂꯥꯎꯅ ꯑꯝꯇꯪ ꯅꯝꯖꯜꯂꯕꯅꯦꯕꯀꯣ꯫ ꯃꯤꯅ ꯕꯤꯟꯗꯤ ꯅꯝꯕꯁꯦ ꯃꯒꯨꯟ ꯌꯥꯝ ꯍꯥꯞꯄꯦ ꯍꯥꯞꯄꯦ ꯍꯥꯏꯕꯗꯨꯗꯀꯣ, ꯅꯍꯥꯟꯈꯩꯕꯨꯗꯤ ꯅꯝꯗꯦꯕ, ꯑꯗꯣ ꯉꯁꯤꯗꯤ ꯅꯝꯃꯦ꯫ ꯑꯗꯩ ꯀꯣꯝꯄꯦꯛ ꯄꯥꯎꯗꯔ ꯈꯔ ꯊꯥꯖꯤꯜꯂꯦ, ꯃꯥꯏꯁꯦ ꯈꯔꯒ ꯃꯨꯕꯒ ꯋꯥꯎꯅꯕ꯫ ꯑꯗꯩ ꯁꯝꯁꯦ ꯑꯃꯨꯛ, ꯁꯝꯒꯤ ꯃꯇꯥꯡ ꯑꯃꯨꯛ ꯌꯧꯔꯛꯑꯦ꯫ ꯑꯗꯨ ꯁꯝꯁꯦ ꯐꯖꯅ ꯍꯥꯠꯂꯦ, ꯇꯪꯈꯥꯏ ꯍꯥꯠꯀꯦ ꯇꯧꯕꯅꯦ ꯃꯌꯥꯝ, ꯐꯖꯩ ꯐꯖꯩ ꯍꯥꯏꯕꯗꯨꯗ ꯑꯃꯨꯛ ꯍꯩꯇ꯭ꯔꯦ, ꯁꯨꯃꯥꯏꯅ ꯑꯗꯨꯝ ꯇꯥꯈ꯭ꯔꯦꯕꯀꯣ꯫ ꯑꯗꯣ ꯑꯗꯨꯝ ꯌꯥꯔꯦ꯫ ꯁꯝꯁꯦ ꯌꯥꯝꯅ ꯊꯣꯠꯂꯒ ꯂꯩꯕꯅꯦꯕꯀꯣ, ꯅꯨꯡꯉꯥꯏꯌꯦꯕ ꯁꯤꯒꯤ ꯁꯦꯝꯄꯨꯁꯦ꯫ ꯃꯌꯥꯝꯁꯨ ꯑꯗꯨꯝ ꯄꯥꯝꯕꯤꯔꯒꯗꯤ ꯑꯩ ꯑꯗꯨꯝ ꯍꯥꯞꯄꯝꯒꯦ ꯃꯥꯒꯤ ꯂꯤꯡꯛꯇꯣ ꯗꯤꯁꯀ꯭ꯔꯤꯞꯁꯟꯗ, ꯃꯌꯥꯝꯅ ꯑꯗꯨꯝ ꯆꯦꯛ ꯑꯥꯎꯠ ꯇꯧꯕꯤꯌꯣ꯫ ꯑꯗꯨꯒ ꯁꯝꯁꯦ ꯑꯃꯅꯤꯇꯪ ꯀꯦꯜꯂꯦ, ꯍꯧꯖꯤꯛꯇꯤ ꯀꯦꯟꯕ ꯑꯌꯥꯝꯕꯅ ꯐꯔꯦꯕ꯫ ꯑꯩꯗꯤ ꯃꯈꯜ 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 ꯀꯦꯟꯕ ꯐꯅꯕ ꯈꯣꯠꯅꯕ ꯃꯌꯥꯝ ꯁꯤꯖꯤꯟꯅꯩꯕꯀꯣ꯫ ꯑꯗꯣ ꯑꯇꯩꯗꯣ ꯂꯣꯏꯈꯤꯕ, ꯑꯩꯅ ꯁ꯭ꯀꯤꯕꯤꯌꯥꯒꯤꯗꯣ ꯑꯃꯨꯛ ꯁꯤꯖꯤꯟꯅꯕꯅꯦꯕ꯫ ꯑꯩꯒꯤ ꯚ꯭ꯌꯨꯅꯦꯕ ꯁꯤꯁꯤꯅ꯫ ꯑꯗꯣ ꯑꯩ ꯁꯝ ꯈꯔ ꯊꯥꯗꯈ꯭ꯔꯦ꯫ ꯑꯗꯣ ꯑꯩ ꯁꯤꯒꯤ ꯃꯨꯀꯥꯛꯂꯩ ꯃꯆꯨ ꯍꯥꯏꯗꯣꯏꯔꯥ, ꯁꯤꯁꯦ ꯁꯦꯠꯂꯅꯤ ꯉꯁꯤꯗꯤ꯫ ꯊꯥꯏꯅꯒꯤꯅꯤꯗ, ꯃꯄꯥꯟꯒꯁꯦ ꯑꯄꯥꯛꯄꯗꯨꯅꯦ꯫ ꯃꯤꯡꯖꯦꯜꯗ ꯉꯥꯏꯍꯥꯛ ꯑꯃꯨꯛ ꯌꯦꯡꯉꯦ꯫ ꯑꯩ ꯂꯨꯍꯣꯡꯕ ꯃꯇꯝꯗꯗꯤ ꯆꯞꯈꯥꯏꯕꯤ ꯐꯅꯦꯛ ꯌꯥꯝ ꯆꯠꯅꯩꯕꯀꯣ, ꯑꯗꯨꯗꯨꯅ ꯑꯩ ꯂꯨꯍꯣꯡꯕ ꯃꯇꯝꯗ ꯌꯥꯎꯔꯛꯈꯤꯕ ꯐꯅꯦꯛꯅꯦꯕꯀꯣ꯫ ꯑꯩ ꯀꯩꯁꯨ ꯁꯦꯠꯅꯤꯡꯗꯦ, ꯑꯗꯣ ꯐꯗꯤ ꯐꯖꯩꯕ, ꯅꯨꯡꯉꯥꯏꯇꯦꯕ ꯁꯦꯠꯄꯀꯣ꯫ ꯑꯗꯣ ꯑꯩ ꯍꯧꯖꯤꯛ ꯆꯥꯛ ꯊꯣꯡꯅꯕ ꯔꯦꯗꯤ ꯑꯣꯏꯔꯦ꯫ ꯚꯤꯗꯤꯑꯣꯁꯦ ꯅꯝ ꯅꯝꯗꯅ, ꯑꯗꯣ ꯋꯥꯁꯦ ꯑꯗꯨꯝ ꯉꯥꯡꯕꯗꯤ ꯌꯥꯕꯅꯦꯕꯀꯣ ꯚꯤꯗꯤꯑꯣ ꯅꯝꯕꯗ, ꯑꯗꯣ ꯚꯣꯏꯁ ꯑꯣꯚꯔ ꯑꯣꯏꯅ ꯇꯧꯔꯒꯦꯅ ꯑꯩꯅ ꯑꯝꯇ ꯉꯥꯡꯍꯧꯗ꯭ꯔꯦꯕ, ꯍꯥꯏꯗꯤ ꯑꯗꯨꯝ ꯀꯩ ꯍꯥꯏꯅꯤ, ꯚꯤꯗꯤꯑꯣꯁꯦ ꯅꯝꯐꯝ ꯈꯪꯗꯦꯕ, ꯀꯔꯤ ꯍꯥꯏꯈ꯭ꯔꯦ ꯀꯔꯤ ꯍꯥꯏꯈ꯭ꯔꯦꯁꯦ ꯑꯝꯇ ꯈꯪꯗꯦꯕꯀꯣ꯫ ꯍꯧꯖꯤꯛ ꯑꯩ ꯀꯥꯡꯁꯣꯏ ꯊꯣꯡꯅꯕ ꯔꯦꯗꯤ ꯂꯩꯔꯦ꯫ ꯅꯄꯥꯛꯄꯤ ꯑꯗꯒꯤ ꯃꯔꯣꯏ ꯀꯔꯤ ꯀꯔꯥ ꯂꯣꯏꯅꯃꯛ ꯀꯣꯕꯤ ꯆꯝꯊꯣꯡ ꯑꯣꯏꯅ ꯊꯣꯡꯗꯣꯏꯅꯦꯕꯀꯣ꯫ ꯁꯤꯅ ꯌꯣꯡꯆꯥꯛꯅꯦ, ꯑꯗꯣ ꯅꯥꯀꯟꯅ ꯁꯤꯅ ꯃꯅꯤꯄꯨꯔꯒꯤꯗꯨꯅꯦ, ꯁꯤꯅ ꯍꯥꯏꯗ꯭ꯔꯕꯥꯠꯀꯤꯗꯨꯅꯦ꯫ ꯀꯌꯥꯗ ꯈꯦꯠꯅꯩꯅꯦ ꯌꯦꯡꯉꯣ꯫ ꯉꯁꯤꯗꯤ ꯍꯥꯏꯗ꯭ꯔꯕꯥꯠꯀꯤꯁꯦ ꯃꯍꯥꯎ ꯇꯪꯁꯦꯅꯅꯦꯀꯣ ꯑꯩꯅ ꯈꯦꯠꯂꯦ꯫ ꯑꯁ, ꯄꯤꯛꯄꯅꯤꯅ ꯈꯦꯠꯐꯝ ꯆꯥꯐꯝ ꯀꯔꯤ ꯀꯔꯥ ꯃꯊꯣꯡ ꯏꯆꯥ ꯆꯥꯗꯦ, ꯀꯩꯅꯣꯝꯃ ꯏꯇꯧ ꯇꯧꯋꯦ꯫ ꯀꯩꯒꯤꯅꯣ ꯈꯪꯗꯦ, ꯑꯗꯨꯝ ꯆꯥꯈꯤꯗꯕꯩ ꯍꯩꯅꯗꯕ꯭ꯔꯥ ꯈꯪꯗꯦꯕꯀꯣ꯫ ꯄꯤꯛꯑꯒ ꯃꯔꯨꯒꯁꯦ ꯏꯇꯣꯡ ꯏꯇꯣꯡ ꯍꯦꯛ ꯇꯣꯡꯈꯩ ꯑꯗꯨꯝ ꯈꯦꯠꯄꯗ ꯌꯥꯝ ꯅꯨꯡꯉꯥꯏꯇꯕꯗꯣ꯫ ꯁꯥꯌꯣꯜ ꯑꯃꯨꯛ ꯍꯧ ꯂꯩꯔꯝꯃꯦ, ꯃꯃꯥ ꯃꯃꯥꯅ ꯀꯞꯄꯦ ꯊꯦꯝꯃꯦ꯫ ꯑꯗꯣ ꯆꯥꯛꯁꯦ ꯂꯣꯏꯔꯦ꯫ ꯁꯤꯗ ꯀꯥꯡꯁꯣꯏ ꯂꯩꯔꯦ, ꯌꯣꯡꯆꯥꯛ ꯁꯤꯡꯖꯨꯗꯨ ꯂꯩꯔꯦ, ꯄꯥꯐꯣꯔ ꯑꯃ ꯍꯧꯔꯦ, ꯉꯥꯔꯧꯁꯦ꯫ ꯑꯩꯈꯣꯏ ꯁꯥꯏꯅ ꯄꯥꯐꯣꯔ ꯌꯥꯝ ꯄꯥꯝꯃꯦꯅ ꯄꯥꯐꯣꯔꯁꯦ ꯄꯨꯔꯛꯄꯅꯦꯕ ꯌꯨꯝꯗꯒꯤ꯫ ꯑꯗꯣ ꯃꯥꯁꯦ ꯑꯩꯅ ꯆꯥꯛ ꯆꯥꯔꯁꯦꯅ ꯍꯧꯗꯣꯛꯄ ꯆꯠꯄꯅꯦ꯫ ꯑꯗꯣ ꯃꯥꯁꯦ ꯒꯦꯝ ꯁꯥꯟꯅꯈꯤꯒꯦ ꯁꯥꯟꯅꯈꯤꯒꯦꯅ ꯇꯧꯔꯦ꯫ ꯑꯗꯣ ꯐꯥꯏꯅꯦꯜꯂꯤ ꯂꯥꯛꯑꯒ ꯃꯥꯁꯦ ꯆꯥꯛ ꯆꯥꯈ꯭ꯔꯦ, ꯁꯠ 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 ꯆꯥꯈ꯭ꯔꯦ꯫ ꯏꯕꯥꯅꯤꯗꯤ ꯑꯗꯨꯝ ꯆꯥꯃꯤꯟꯅꯩꯕꯀꯣ, ꯑꯗꯨꯗꯨꯅ ꯑꯩꯁꯨ ꯑꯃꯨꯛ ꯆꯥꯔꯒꯦꯅ ꯀꯣꯊꯔꯦ꯫ ꯏꯟꯖꯥꯡꯁꯦ ꯍꯥꯎꯕ꯭ꯔꯥ ꯌꯦꯡꯉꯅꯤ꯫ ꯆꯝꯊꯣꯡꯁꯦ ꯑꯩꯈꯣꯏ ꯁꯥꯏꯅꯗꯤ "ꯍꯥꯎꯋꯦꯅ" ꯍꯥꯏꯌꯦꯕꯀꯣ꯫ ꯑꯗꯣ ꯑꯩꯅ ꯑꯃꯨꯛ ꯆꯥꯔꯒ ꯍꯥꯎꯕ꯭ꯔꯥ ꯈꯣꯠꯄ꯭ꯔꯥꯗꯣ ꯌꯦꯡꯉꯅꯤ꯫ ꯑꯗꯨꯒ ꯑꯩ ꯌꯣꯡꯆꯥꯛꯁꯦ ꯑꯍꯥꯟꯕ ꯇꯪꯗꯣꯏꯅꯦ꯫ ꯌꯣꯡꯆꯥꯛꯁꯦ ꯀꯩ ꯍꯥꯏꯅꯤ, ꯃꯅꯝ ꯃꯍꯥꯁꯦ ꯌꯣꯡꯆꯥꯛ ꯃꯅꯝꯒꯗꯤ ꯍꯥꯏꯐꯦꯠ ꯃꯥꯟꯅꯔꯒꯁꯨ ꯑꯩꯈꯣꯏ ꯃꯅꯤꯄꯨꯔꯗ ꯐꯪꯕ ꯌꯣꯡꯆꯥꯛꯅ ꯍꯦꯟꯅ ꯃꯅꯝ ꯀꯟꯕꯩ ꯇꯥꯏꯞꯇ ꯇꯧꯕꯗꯣ, ꯑꯗꯨꯃꯥꯏꯅ ꯇꯧꯋꯦꯕꯀꯣ꯫ ꯈꯪꯗꯦ, ꯌꯣꯡꯆꯥꯛꯁꯦ ꯃꯍꯥꯎ ꯑꯃ ꯏꯌꯥꯎ ꯌꯥꯎꯗꯕꯩ ꯇꯥꯏꯞꯇ꯫ ꯑꯩꯗꯤ, ꯑꯩꯒꯤ ꯑꯣꯏꯅꯗꯤ ꯑꯩ ꯍꯥꯏꯒꯦꯕꯀꯣ, ꯑꯩꯈꯣꯏ ꯃꯅꯤꯄꯨꯔꯗ ꯐꯪꯕ ꯌꯣꯡꯆꯥꯛꯇꯨꯅ ꯍꯦꯜꯂꯦ ꯍꯥꯎꯕ꯫ ꯁꯤ ꯃꯍꯥꯎ ꯑꯃ ꯏꯌꯥꯎ ꯌꯥꯎꯗꯦ, ꯌꯣꯡꯆꯥꯛ ꯃꯅꯝ ꯑꯃ ꯀꯩꯅꯣ ꯑꯃ ꯏꯅꯝ ꯅꯝꯖꯗꯦꯕꯀꯣ꯫ ꯃꯤꯅ ꯍꯥꯏꯕꯀꯣ, ꯁ꯭ꯋꯥꯏꯒꯤ ꯃꯤꯅ ꯅꯝꯕꯔ 2 ꯇꯧꯕꯗꯗꯤ ꯌꯥꯝ ꯅꯝꯊꯤꯕꯅꯦꯅ, ꯁꯤꯒꯤ ꯌꯣꯡꯆꯥꯛꯁꯦ ꯆꯥꯕꯗ ꯆꯤꯟꯗ ꯅꯝꯊꯤꯗ꯭ꯔꯒꯁꯨ꯫ ꯑꯗꯣ ꯑꯩ ꯈꯪꯗꯦ꯫ ꯑꯗꯣ ꯌꯦꯡꯉꯁꯤ꯫ ꯀꯥꯡꯁꯣꯏꯒꯁꯦ ꯈꯨꯍꯥꯎ ꯑꯃ ꯇꯧꯈ꯭ꯔꯦ꯫ ꯀꯣꯕꯤ ꯆꯝꯊꯣꯡꯁꯦ, ꯍꯥꯏꯗꯤ ꯅꯨꯡꯁꯥꯁꯦ ꯁꯥꯔꯕꯅꯤꯅ ꯑꯗꯨꯝ ꯊꯥꯎ ꯊꯨꯝꯁꯦ ꯆꯥꯅꯤꯡꯗ꯭ꯔꯦꯕ, ꯈꯪꯕ꯭ꯔꯥ? ꯑꯗꯨꯗꯨꯅ ꯑꯩ ꯍꯟꯗꯛꯁꯦ ꯃꯨꯛꯕꯥꯡꯁꯨ ꯀꯌꯥ ꯇꯧꯗ꯭ꯔꯕꯅꯦ, ꯍꯥꯏꯗꯤ ꯊꯥꯎ ꯊꯨꯝꯗ ꯉꯧꯕ ꯇꯥꯎꯕ ꯅꯠꯇ꯭ꯔꯗꯤ ꯃꯨꯛꯕꯥꯡꯁꯦ ꯀꯌꯥ ꯌꯦꯡꯅꯤꯡꯗꯦ, ꯅꯠꯇ꯭ꯔꯥ? ꯑꯗꯨꯗꯨꯅ ꯑꯩ ꯀꯥꯡꯁꯣꯏ ꯑꯣꯏꯅ ꯆꯥꯔꯦ꯫ ꯑꯗꯨꯒ ꯑꯁꯣꯝꯗ ꯑꯩ ꯆꯥꯕ ꯂꯣꯏꯔꯒ ꯁꯥꯌꯣꯜ ꯑꯃꯨꯛ ꯏꯟꯕꯤꯔꯦ꯫ ꯃꯥꯗꯤ ꯃꯦꯒꯤ ꯅꯨꯡ ꯃꯌꯥꯝ ꯆꯥꯁꯟꯈꯤꯕꯅꯤꯅ ꯈꯤꯇꯪ ꯊꯦꯡꯂꯞꯅ ꯏꯟꯕꯅꯦꯕꯀꯣ, ꯑꯩꯒ ꯇꯣꯛꯑꯒ꯫ ꯑꯗꯣ ꯃꯥꯁꯨ ꯑꯗꯨꯝ ꯆꯥꯔꯦ ꯀꯥꯡꯁꯣꯏ ꯇꯣꯠꯂꯒ꯫ ꯚꯤꯗꯤꯑꯣ ꯅꯝꯁꯦ ꯍꯥꯏꯕꯁꯦ ꯃꯥꯁꯦ ꯁꯨꯛꯌꯥ ꯌꯥꯗꯦꯕ꯫ ꯃꯥꯁꯦ ꯌꯦꯡꯉꯛꯑꯣꯅ ꯍꯥꯏꯕꯁꯦ ꯌꯥꯔꯣꯏꯗꯣꯏꯅꯦ꯫ ꯊꯑꯣꯏꯅ ꯃꯥꯅ ꯍꯔꯥꯎꯕ ꯑꯣꯏꯔꯒꯗꯤꯅꯦꯀꯣ, ꯌꯦꯡꯉꯒ ꯍꯥꯏ ꯍꯜꯂꯣ ꯑꯗꯨꯝ ꯇꯧ ꯂꯩꯅꯤ꯫ ꯑꯗꯨꯗꯨꯒ ꯊꯑꯣꯏꯅ ꯍꯥꯏꯔꯗꯤ ꯌꯥꯔꯣꯏꯗꯣꯏꯕ꯫ ꯃꯥꯒꯤ ꯆꯥꯛꯁꯦ ꯏꯜꯂꯦ꯫ ꯉꯍꯥꯟꯈꯩꯗꯤ ꯏꯟꯒꯦ ꯌꯥꯗꯕꯅꯦꯕꯀꯣ, ꯑꯗꯣ ꯉꯁꯤꯗꯤ ꯑꯗꯨꯝ ꯏꯜꯂꯦ꯫ ꯃꯥ ꯍꯧꯖꯤꯛꯀꯥꯟ ꯇꯟꯕ ꯍꯧꯔꯦꯕ, ꯑꯗꯨꯅ ꯏꯜꯂꯦ꯫ ꯑꯗꯣ ꯍꯧꯖꯤꯛ ꯑꯩ ꯀꯣꯟꯁꯦ ꯐꯦꯡꯉꯤꯉꯩꯗ ꯚꯤꯗꯤꯑꯣ ꯅꯝꯕꯁꯦ ꯀꯥꯎꯔꯕ, ꯑꯗꯨꯗꯨꯅ ꯑꯩꯁꯦ ꯆꯥꯝꯃꯝꯗꯥꯏꯗ ꯅꯤꯡꯁꯤꯡꯉꯒ ꯚꯤꯗꯤꯑꯣꯁꯦ ꯑꯃꯨꯛ ꯑꯣꯟ ꯇꯧꯔꯒ ꯑꯃꯨꯛ ꯆꯥꯝꯕꯗ ꯑꯃꯨꯛ ꯎꯠꯂꯤꯅꯦ꯫ ꯍꯥꯏꯗꯤ ꯑꯩꯒꯤ ꯉꯁꯤꯒꯤ ꯊꯧꯔꯝ, ꯉꯁꯤꯒꯤ ꯇꯧꯕ ꯅꯨꯃꯤꯠꯇꯣ ꯎꯠꯇꯣꯏꯅꯤꯅꯅꯦꯀꯣ, ꯉꯁꯤꯒꯤ ꯇꯧꯕ ꯊꯧꯔꯝ ꯃꯌꯥꯝꯗꯣ ꯎꯠꯇꯣꯏꯅꯤꯅ꯫ ꯁꯤꯅ ꯑꯩꯒꯤ ꯐꯤ ꯁꯨꯗꯣꯏꯅꯦ, ꯐꯤ ꯑꯃꯅꯤꯀꯣ, ꯍꯥꯏꯗꯤ ꯑꯩꯅ ꯉꯁꯥꯏ ꯏꯔꯨꯗ꯭ꯔꯤꯉꯩꯗ ꯁꯦꯠꯈꯤꯕ ꯃꯌꯥꯝꯗꯨꯅꯦꯕꯀꯣ꯫ ꯑꯗꯨꯅꯦ, ꯁꯤ ꯑꯔꯩꯕ ꯈꯔꯁꯦ ꯁꯨꯔꯅꯤ꯫ ꯁꯥꯌꯣꯜ ꯏꯕꯥꯅꯤ ꯁꯨꯃꯤꯟꯅꯔꯦ꯫ ꯃꯥꯁꯨ ꯑꯗꯨꯝ ꯌꯥꯎ ꯂꯩꯗꯣꯏꯅꯦ ꯁꯨꯃꯥꯏꯅ ꯐꯤ ꯁꯨꯕꯁꯦ ꯇꯧꯔꯒ ꯇꯣ꯫ ꯏꯃꯥ ꯏꯆꯥ꯫ ꯑꯗꯣ ꯃꯥ ꯌꯥꯎꯗ꯭ꯔꯒꯁꯨ ꯑꯃꯨꯛ ꯅꯨꯡꯉꯥꯏꯇꯕ, ꯌꯥꯎꯔꯒꯁꯨ ꯑꯃꯨꯛ ꯅꯥꯒꯗ꯭ꯔꯥ ꯈꯣꯠꯀꯗ꯭ꯔꯥꯅ ꯑꯃꯨꯛ ꯄꯥꯈꯠꯄ꯫ ꯐꯤꯔꯣꯟꯗꯣ ꯁꯨꯕ ꯂꯣꯏꯔꯦ, ꯑꯃꯅꯤꯇꯪꯅꯤꯗ, ꯑꯌꯥꯝꯕ ꯁꯔꯨꯛ ꯂꯣꯏꯅꯃꯛ ꯁꯨꯕ ꯂꯣꯏꯈ꯭ꯔꯕꯀꯣ꯫ ꯐꯧꯈ꯭ꯔꯦ꯫ ꯑꯗꯣ ꯌꯦꯡꯉꯣ, ꯁꯛ ꯐꯤꯕꯝꯁꯦ ꯉꯁꯥꯏꯗꯤ ꯈꯔ ꯐꯈꯤꯕꯅꯦ, ꯍꯧꯖꯤꯛꯅ ꯄꯨꯛꯀꯥꯏ ꯀꯥꯏꯔꯦ꯫ ꯑꯗꯒꯤ ꯑꯩꯅ ꯁꯥꯌꯣꯜꯁꯨ ꯏꯔꯨ ꯂꯨꯊꯣꯛꯄꯤꯔꯅꯤ꯫ ꯏꯔꯨ ꯂꯨꯔꯒ ꯑꯗꯨꯝ ꯊꯧꯔꯝꯁꯦ ꯑꯌꯥꯝꯕ ꯂꯣꯏꯔꯕꯅꯦꯕꯀꯣ꯫ ꯃꯥꯁꯦ ꯕꯥꯠꯔꯨꯝꯗ ꯏꯔꯨꯖꯦ ꯍꯥꯏꯕꯁꯦ ꯌꯥꯗꯦꯕ, ꯃꯄꯥꯟꯗ ꯊꯣꯛꯑꯒ ꯁꯨꯃꯥꯏꯅ ꯂꯨꯖꯦ ꯍꯥꯏꯔꯗꯤ ꯌꯥꯏꯕꯀꯣ꯫ ꯑꯗꯨꯗꯨꯅ ꯑꯩꯅ ꯃꯄꯥꯟꯗ ꯑꯣꯏꯅ ꯑꯗꯨꯝ ꯂꯨꯕꯤꯔꯕꯅꯦꯕꯀꯣ꯫ ꯃꯔꯦꯡ ꯃꯔꯦꯡ ꯃꯔꯦꯡꯒ ꯆꯠꯇꯅ ꯃꯥꯅ ꯅꯣꯛꯇꯅ ꯍꯔꯥꯎꯗꯅ ꯇꯧꯔꯦ꯫ ꯌꯥꯝ ꯅꯨꯡꯁꯤꯕꯅꯦ ꯃꯥꯅ ꯇꯧꯕꯁꯦ꯫ ꯃꯥ ꯅꯨꯡꯇꯤꯒꯤ ꯏꯔꯨꯕꯁꯦ ꯁꯨꯝ ꯀꯥꯟꯗ ꯑꯗꯨꯝ ꯂꯨꯏꯌꯦꯕꯀꯣ꯫ ꯑꯩꯅ ꯑꯗꯨꯝ ꯁꯨꯝ ꯀꯥꯟꯗ, ꯍꯥꯏꯗꯤ ꯆꯥꯛ ꯇꯣꯛꯑꯒ ꯑꯣꯏꯅ ꯂꯨꯕꯤꯕ, ꯅꯠꯇ꯭ꯔꯗꯤ ꯆꯥꯛ ꯑꯃꯨꯛ ꯆꯥꯕꯗ ꯑꯃꯨꯛ ꯑꯉꯥꯡꯗꯤ ꯀꯩꯅꯣꯝ ꯆꯥꯈꯤꯕꯗ ꯍꯦꯛꯇ ꯂꯣꯏꯅꯃꯛ ꯍꯦꯛꯇ ꯃꯣꯠꯂꯦꯕ꯫ ꯑꯗꯨꯗꯨꯅ ꯑꯩꯅ ꯆꯥꯛ ꯇꯣꯛꯄꯁꯦ ꯉꯥꯏꯔꯒꯅꯦꯀꯣ, ꯃꯥꯒꯤ ꯆꯥꯐꯝ ꯊꯣꯛꯄ ꯂꯣꯏꯅꯃꯛ ꯄꯤꯖꯔꯦꯗꯅ, ꯕ꯭ꯔꯦꯛꯐꯥꯁꯇꯒꯤ ꯀꯔꯤꯗꯒꯤ ꯆꯥꯅꯤꯡꯉꯦ ꯍꯥꯏꯕꯗꯣ ꯄꯤꯖꯔꯒ ꯁꯨꯃꯥꯏꯅ ꯇꯧꯋꯦ꯫ ꯇꯨ ꯃꯥ ꯏꯔꯨꯕꯁꯦ ꯌꯥꯗꯦ, ꯐꯅꯦꯛꯁꯦ ꯄꯨꯛꯆꯣꯠ ꯍꯦꯛꯇ ꯆꯣꯠꯂꯦ, ꯐꯅꯦꯛꯁꯦ ꯂꯣꯏ ꯂꯣꯏꯔꯦ꯫ ꯇꯨ ꯃꯥ ꯑꯃꯨꯛꯀꯤ ꯏꯔꯨꯕꯗ ꯑꯁ ꯇꯧꯔꯒ ꯏꯜꯂꯒ ꯑꯩꯅ ꯊꯝꯕꯤꯕꯁꯤꯗ ꯃꯥ ꯍꯔꯥꯎꯔꯤꯕ ꯐꯤꯒ ꯏꯟꯕꯁꯤꯗ꯫ ꯑꯗꯨꯅꯦ, ꯑꯗꯩꯗꯤ ꯃꯥꯁꯦ ꯄꯨꯁꯜꯂꯛꯑꯦ, ꯁꯥꯌꯣꯜ ꯃꯄꯥꯁꯦ ꯐꯥꯛꯇꯣꯛꯈꯩ ꯇꯨꯝ ꯂꯩꯔꯦ꯫ ꯅꯠꯇꯦ, ꯐꯣꯟ ꯌꯦꯡꯕ꯫ ꯑꯗꯣ ꯃꯥ ꯃꯔꯦꯡ ꯃꯔꯦꯡ ꯆꯠꯂꯤꯕ ꯂꯣꯁꯟ ꯇꯩꯕꯗꯨꯗ ꯌꯥꯝ ꯅꯣꯛꯅꯤꯡꯕꯅꯦ ꯃꯥꯁꯦ, ꯑꯦꯛꯇꯤꯡꯁꯦ ꯌꯥꯝꯅ ꯖꯥꯠ ꯖꯥꯠ ꯌꯥꯝ ꯇꯧꯕꯅꯦꯕ꯫ ꯑꯗꯩ ꯐꯨꯔꯤꯠ ꯐꯤꯔꯣꯟꯁꯦ ꯁꯦꯠꯆꯟꯕꯤꯔꯦ꯫ ꯂꯣꯁꯟꯁꯦ ꯈꯪꯕ꯭ꯔꯥ, ꯚꯤꯗꯤꯑꯣꯁꯦ ꯅꯝ ꯂꯣꯏꯔꯀꯥꯟꯗ ꯃꯥ ꯂꯣꯏ ꯃꯦꯠꯊꯣꯛ ꯂꯩꯔꯝꯕ ꯋꯥꯅꯤ꯫ ꯑꯌꯥꯝꯕ ꯌꯥꯎꯗ꯭ꯔꯕꯅꯦꯕ ꯃꯥꯁꯦ꯫ ꯑꯗꯣ ꯁꯤꯅꯦ ꯑꯩꯒꯤ ꯑꯌꯨꯛꯀꯤ ꯊꯧꯔꯝ ꯍꯥꯏꯔꯒꯗꯤ ꯃꯌꯥꯝ ꯁꯤꯁꯤꯅꯦꯕꯀꯣ꯫ ꯑꯗꯨꯝ ꯑꯉꯥꯡꯁꯦ ꯏꯔꯨꯔꯒ ꯁꯨꯃꯥꯏꯅ ꯑꯩ ꯉꯥꯏꯍꯥꯛ ꯄꯣꯊꯥꯔꯅꯤ꯫ ꯄꯣꯊꯥꯕ ꯃꯇꯝꯁꯤꯗ ꯑꯩꯒꯤ ꯚꯤꯗꯤꯑꯣꯁꯦ ꯅꯝꯍꯧꯕ ꯅꯠꯇ꯭ꯔꯒꯅꯅꯦꯀꯣ, ꯁꯨꯝ ꯀꯥꯟꯁꯤꯗ ꯍꯦꯛ ꯅꯝꯍꯧꯗꯕꯗ ꯑꯩꯒꯤ ꯚꯤꯗꯤꯑꯣ ꯅꯝꯕ ꯃꯇꯝꯁꯦ ꯂꯩꯇꯕꯅꯤꯅ ꯑꯩꯗꯤ ꯑꯍꯤꯡꯗ ꯑꯗꯨꯝ ꯅꯝꯃꯦꯕꯀꯣ꯫ ꯑꯗꯣ ꯃꯌꯥꯝ ꯑꯩꯒꯤ ꯚꯤꯗꯤꯑꯣꯁꯦ ꯂꯣꯏꯐꯥꯎ ꯌꯦꯡꯕꯤꯕꯒꯤꯗꯃꯛꯇ ꯊꯥꯒꯠꯆꯔꯤ꯫ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫